ꯉꯁꯤꯗꯤ ꯑꯩ ꯆꯥꯛꯀꯧꯕꯒꯤ ꯆꯠꯅꯕ ꯀꯦꯕ ꯂꯥꯛꯑꯦ ꯄꯥꯔꯂꯔꯗ ꯁꯝ ꯈꯔ ꯁꯪꯒꯦ ꯑꯗꯩꯗꯤ ꯃꯥꯏ ꯐꯦꯁꯤꯌꯦꯜ ꯇꯧꯒꯦꯅ ꯌꯦꯡꯃꯤꯟꯅꯔꯁꯤ ꯃꯌꯥꯝ ꯑꯗꯨꯗꯤ ꯀꯦꯕ ꯂꯥꯛꯑꯦ ꯏꯆꯥ ꯅꯤꯄꯥꯅ ꯍꯥꯟꯅ ꯀꯦꯕ ꯍꯧꯈ꯭ꯔꯦ ꯇꯣ ꯏꯕꯨꯡꯉꯣ ꯁꯣꯜꯂꯣ ꯌꯥꯔꯦꯍꯦ ꯃꯤ ꯐꯥꯎꯗ ꯂꯣꯏꯕ ꯇꯥꯔꯦ ꯊꯝꯈ꯭ꯔꯦ ꯁꯛꯅꯦ ꯐꯖꯕꯁꯨ ꯅꯠꯇꯁꯤ ꯎꯔꯁꯨ ꯎꯗꯁꯨ ꯌꯥꯁꯤꯕ ꯁꯝ ꯁꯪꯗꯣꯏꯅꯦ ꯆꯥꯛꯀꯧꯕꯒꯤ ꯁꯪꯕ ꯂꯣꯏꯔꯒ ꯃꯨꯠꯆꯔꯒꯦ ꯃꯌꯥꯝ ꯁꯝ ꯋꯥꯠꯂꯦ ꯍꯥꯏꯔꯣꯁꯦ ꯁꯝ ꯇꯩꯈ꯭ꯔꯦ ꯇꯩꯔꯒ ꯃꯤꯅꯤꯠ ꯃꯁꯤꯡ ꯊꯝꯗꯣꯏꯅꯦꯅ ꯉꯥꯏꯔꯦ ꯑꯩꯁꯦ ꯐꯖꯕꯗꯤ ꯌꯥꯔꯔꯣꯏ ꯈꯪꯉꯦꯕ ꯏꯁꯥꯅꯁꯨ ꯑꯗꯣ ꯃꯌꯥꯝꯁꯦ ꯆꯥꯛꯀꯧꯕ ꯃꯌꯥ ꯂꯣꯏ ꯀꯦꯅꯩꯌꯦꯅ ꯑꯩꯁꯨ ꯀꯦꯔꯤꯅꯦ ꯀꯦꯕꯩꯗꯤ ꯏꯆꯥꯅꯤꯄꯥꯗꯣ ꯆꯦꯟꯈꯔꯦ ꯏꯆꯥꯅꯤꯄꯥ ꯐꯥꯔꯨꯔꯤꯒꯦ ꯏꯆꯥꯅꯤꯄꯥ ꯐꯥꯔꯨꯔꯤꯒꯦ ꯁꯤ ꯂꯥꯛꯑꯣ ꯂꯥꯛꯑꯣ ꯍꯧꯗꯣꯡꯗꯣ ꯐꯨꯕꯤꯔꯅꯤ ꯂꯥꯛꯑꯣ ꯁꯤ ꯂꯥꯛꯑꯣ ꯍꯧꯕꯤ ꯂꯩꯔꯒꯦ ꯂꯥꯛꯑꯣ ꯃꯃꯥ ꯍꯧꯕꯤ ꯂꯩꯔꯒꯦ ꯂꯥꯛꯑꯣ ꯃꯤ ꯗꯨꯀꯥꯟ ꯃꯃꯥ ꯇꯧ ꯂꯩ ꯂꯥꯛꯑꯣ ꯌꯦꯡꯉꯣ ꯁꯤꯗ ꯂꯥꯛꯑꯣ ꯍꯥꯏꯕꯅꯦ ꯃꯃꯥ ꯐꯨꯗꯣꯔꯦꯗꯅ ꯌꯦꯡꯉꯣ ꯊꯤꯒꯦ ꯍꯥꯏꯕ ꯍꯧꯖꯤꯛ ꯍꯧꯔꯦ ꯊꯥꯗꯣꯛ ꯃꯇꯨꯡ ꯎꯠꯄ ꯊꯥꯗꯣꯛꯇ꯭ꯔꯤꯉꯩꯗ ꯁꯤꯡꯉꯧ ꯂꯩꯔꯅꯤ ꯂꯣꯏꯔꯦ ꯑꯩꯗꯤ ꯃꯌꯥꯝ ꯑꯩ ꯏꯇꯣꯝꯇ ꯂꯥꯛꯄ ꯑꯣꯏꯗꯅ ꯀꯦꯃꯦꯔꯥ ꯄꯥꯏꯕꯤꯅꯕ ꯃꯤ ꯂꯩꯇ꯭ꯔꯦ ꯑꯗꯨꯅ ꯑꯩ ꯏꯁꯥ ꯏꯇꯣꯝꯇ ꯅꯝꯖꯔꯦ ꯑꯗꯨꯅ ꯚꯤꯗꯤꯑꯣꯁꯦ ꯀꯦꯃꯦꯔꯥ ꯄꯥꯏꯅꯕ ꯃꯤꯗꯣ ꯂꯩꯇ꯭ꯔꯦ ꯑꯗꯨꯅ ꯏꯁꯥꯅ ꯑꯗꯨꯝ ꯄꯥꯏꯖꯔꯦ ꯏꯆꯥꯅꯤꯄꯥꯒ ꯑꯩ ꯐꯦꯁꯤꯌꯦꯜ ꯇꯧꯗꯣꯏꯅꯦ ꯐꯦꯁꯤꯌꯦꯜ ꯇꯧꯕꯒꯤ ꯉꯥꯏ ꯂꯩꯔꯦ ꯍꯧꯖꯤꯛ ꯇꯧꯕ ꯍꯧꯔꯅꯤ ꯃꯌꯥꯝ ꯃꯈꯥ ꯇꯥꯅ ꯌꯦꯡꯃꯤꯟꯅꯔꯁꯦ ꯑꯃꯨꯛ ꯃꯥꯗꯣ ꯍꯣꯡꯁꯦ ꯌꯥꯝ ꯐꯖꯔꯦ Loire keba